ꯃꯇꯥꯁꯤꯒ꯫ ꯀꯩꯅꯣ ꯁꯤꯗ? ꯎꯁꯥ ꯅꯣꯝꯃꯤꯔꯥ, ꯑꯩꯈꯣꯏ ꯅꯣꯝꯃꯤꯔꯥ, ꯀꯩꯅꯣꯝ ꯇꯧꯔꯦ꯫ ꯀꯩꯅꯣ ꯅꯪ ꯑꯩꯉꯣꯟꯗ ꯈꯨꯕꯥꯛ ꯀꯩꯅꯣꯗ ꯑꯩ ꯊꯥꯗꯩ꯫ ꯉꯁꯥꯏꯗꯩ ꯁꯤ ꯌꯦꯡ ꯂꯩ ꯀꯩꯅꯣ? ꯑꯦ, ꯑꯗꯨꯗꯤ ꯅꯪꯅ ꯑꯣꯏꯔꯝꯅꯤꯗ꯫ ꯀꯗꯥꯏꯗꯩꯅꯣ? ꯃꯤ ꯑꯩꯗꯤ ꯉꯁꯥꯏꯗꯒꯤ ꯎꯊꯛꯇ ꯌꯦꯡ ꯂꯩ꯫ ꯅꯣꯏꯁꯦ ꯑꯔꯦꯝꯕ ꯈꯔ ꯇꯥꯔꯦꯅꯦ꯫ ꯅꯣꯏ ꯑꯩꯉꯣꯟꯗ ꯌꯥꯝ ꯎꯁꯤꯠꯇ꯭ꯔꯦ ꯍꯥ? ꯍꯥ? ꯑꯗꯨꯗꯤ ꯅꯣꯏ ꯑꯅꯤꯅ ꯅꯠꯇ꯭ꯔꯗꯤ ꯂꯥꯏꯅ ꯇꯥꯔꯦꯅꯦ꯫ ꯍꯥ? ꯑꯦ! ꯑꯌꯣ! ꯏꯁ! ꯏꯁ! ꯀꯩꯅꯣꯅꯦ? ꯑꯉꯥꯡꯁꯤꯡꯅ ꯎꯆꯦꯛ ꯀꯥꯞꯄ ꯆꯪꯕꯗꯁꯨ ꯇꯝꯅꯔꯛꯏꯅꯦ꯫ ꯑꯗꯨꯒ ꯉꯔꯥꯡ ꯇꯣꯝꯄꯣꯛꯈꯣꯏꯒꯤ ꯀꯥꯡꯕꯨ ꯈꯔꯗꯁꯨ ꯐꯨꯔꯛꯑꯦ ꯍꯥꯏ꯫ ꯃꯁꯤꯅ ꯀꯝꯗꯧꯖꯥꯠꯅꯣꯅꯦ, ꯇꯥꯃꯣ? ꯈꯪꯗ꯭ꯔꯦꯅꯦ ꯇꯥꯗ, ꯋꯥꯐꯝꯁꯤ ꯀꯗꯥꯏꯐꯥꯎ ꯆꯨꯝꯃꯤꯕꯅꯣ? ꯑꯩꯅ ꯑꯁꯨꯛ ꯀꯨꯏꯅ ꯍꯤꯡꯒꯣꯜ ꯑꯁꯤ ꯀꯣꯏꯔꯛꯄꯗ ꯀꯩꯒꯨꯝꯕ ꯑꯃꯠꯇꯁꯨ ꯊꯦꯡꯅꯔꯛꯇꯦ꯫ ꯀꯅꯥꯏ ꯋꯥꯕꯨ ꯂꯧꯗꯣꯏꯅꯣ ꯈꯪꯗ꯭ꯔꯦꯗ ꯇꯥꯗ꯫ ꯃꯁꯛ ꯎꯗ꯭ꯔꯁꯨ ꯇꯝꯅꯩ ꯍꯥꯏꯔꯝꯕꯗꯒꯤ ꯍꯧꯖꯤꯛꯅ ꯈꯨꯄꯥꯛꯅ ꯊꯥꯗꯅ ꯐꯨ ꯆꯩꯗꯅ ꯇꯧꯔꯛꯑꯦ ꯍꯥꯏꯔꯤꯁꯤꯅꯗꯤ ꯇꯝꯅꯔꯥꯏꯒꯤ ꯃꯤꯡꯗ ꯃꯤ ꯐꯠꯇꯕ ꯈꯔꯅ ꯁꯥꯟꯅꯔꯤꯕ ꯖꯥꯠꯂꯣ? ꯃꯤ ꯑꯣꯏꯔꯗꯤ ꯃꯁꯛ ꯎꯐꯝ ꯊꯣꯛꯇ꯭ꯔꯅꯦ? ꯃꯁꯛ ꯎꯗꯦ ꯍꯥꯏꯔꯤꯕꯅꯤꯅ ꯀꯔꯤꯅꯣꯝꯗꯤ ꯂꯩꯐꯝ ꯊꯣꯛꯏ꯫ ꯇꯥꯕꯣ꯫ ꯇꯥꯗ꯫ ꯅꯍꯥꯟꯋꯥꯏ ꯑꯩꯈꯣꯏꯅ ꯑꯉꯥꯡ ꯑꯣꯏꯔꯤꯉꯩꯗ ꯅꯈꯣꯏ ꯏꯕꯨꯕꯣꯛꯇꯣ ꯂꯥꯏ ꯁꯥꯟꯅꯩꯌꯦꯅ ꯍꯥꯏꯅꯩꯅꯦ꯫ ꯅꯣꯏ ꯏꯪꯈꯣꯜꯁꯦ ꯃꯇꯝꯗꯨꯗ ꯃꯤ ꯆꯪꯕ ꯑꯣꯟꯊꯣꯛꯅ ꯀꯤꯅꯔꯝꯈ꯭ꯔꯕ ꯖꯥꯠꯅꯤ꯫ ꯑꯩꯅ ꯁꯨꯝ ꯈꯟꯕꯗ ꯃꯗꯨꯕꯨ ꯂꯣꯏꯁꯤꯜꯂꯝꯗ꯭ꯔ ꯖꯥꯠꯂꯅꯦ? ꯑꯩꯈꯣꯏ ꯏꯕꯨꯕꯣꯛꯅ ꯂꯩꯈꯤꯗꯕꯁꯤ ꯆꯍꯤ 30ꯗꯤ ꯍꯦꯜꯂꯝꯃꯅꯤ꯫ ꯑꯁꯨꯛ ꯀꯨꯏꯕꯁꯤ ꯅꯣꯡꯃꯇ ꯃꯊꯤ ꯐꯣꯡꯕꯁꯨ ꯂꯩꯈꯤꯗꯦ꯫ ꯃꯗꯨꯃꯛꯇꯤ ꯑꯣꯏꯔꯝꯅꯤ ꯍꯥꯏꯕ ꯊꯥꯖꯗꯦꯗ ꯇꯥꯗ꯫ ꯑꯦ, ꯃꯣꯏ ꯀꯥꯡꯕꯨꯗꯤ ꯂꯥꯛꯄꯨ ꯂꯥꯛꯑꯦ꯫ ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ꯫ ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ, ꯆꯪꯉꯣ꯫ ꯆꯪꯉꯣ, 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 ꯆꯪꯉꯣ꯫ ꯐꯝꯃꯨ, ꯐꯝꯃꯨ, ꯐꯝꯃꯨ꯫ ꯅꯣꯏꯗꯤ ꯀꯔꯤ ꯆꯥꯒꯦꯅ ꯏꯪꯈꯣꯜꯗ ꯆꯪꯉꯨꯔꯤꯕ? ꯃꯌꯥꯝ ꯇꯝꯅꯩ ꯍꯥꯏꯕꯗꯨꯗ ꯌꯦꯡꯉꯨꯁꯤꯅ ꯆꯪꯉꯨꯕꯅꯦꯕ꯫ ꯑꯗꯣ ꯑꯩꯅꯁꯨ ꯈꯔ ꯎꯁꯤꯠ ꯊꯑꯣꯏꯗꯅ ꯉꯥꯡꯉꯨꯔꯦ꯫ ꯑꯗꯨꯒꯗꯤ ꯎꯁꯥꯗꯣ ꯍꯦꯛꯇ ꯅꯤꯛꯂꯛꯄꯩ ꯋꯥꯅꯤꯗ꯫ ꯍꯥꯏꯅꯔꯤꯕ ꯎꯖꯥꯎꯗꯨꯒꯤ? ꯍꯣꯏ ꯃꯥꯃ꯫ ꯑꯗꯩꯗꯤ ꯑꯩꯅ ꯀꯩꯅꯣ ꯌꯦꯡꯉꯤꯉꯩꯗ ꯑꯩꯒꯤ ꯅꯥꯔꯣꯟꯁꯤꯗ ꯁꯦꯠ ꯆꯠꯂꯛꯄꯩ ꯋꯥꯅꯤꯗ꯫ ꯑꯗꯨꯒ ꯀꯅꯥꯅꯣ ꯀꯩꯅꯣ ꯌꯦꯡꯉꯤꯉꯩꯗ ꯑꯁ, ꯄꯪꯐꯨꯗ ꯐꯨꯖꯜꯂꯤ, ꯃꯦꯟ ꯃꯥꯟ ꯑꯃ ꯇꯥꯗꯦ꯫ ꯑꯩꯒꯤꯗꯤ ꯈ꯭ꯋꯥꯡꯗ ꯅꯦꯠꯈ꯭ꯔꯦ ꯈꯨꯔꯥ꯫ ꯇꯦꯛꯑꯝꯗꯧ ꯃꯥꯜꯂꯦ꯫ ꯃꯁꯛꯇꯤ ꯁꯨꯡꯎ ꯎꯗꯦꯀꯣ? ꯎꯗꯦ꯫ ꯆꯨꯗꯦ ꯃꯥꯃ꯫ ꯑꯁ, ꯈꯨꯐꯨꯗꯤ ꯀꯜꯂꯦ꯫ ꯑꯁ, ꯑꯩꯅꯒ ꯑꯍꯥꯟꯕꯗ ꯎꯁꯤꯠ ꯊꯑꯣꯏꯗꯅ ꯈꯔꯒ ꯉꯥꯡꯉꯨꯔꯦ꯫ ꯑꯁ, ꯑꯗꯨꯒꯤꯔ ꯈꯪꯗꯦ, ꯑꯩꯗꯤ ꯁꯝ ꯄꯥꯏꯔꯒ ꯄꯪꯍꯥꯏ ꯍꯥꯏꯈꯤꯕꯁꯤꯅ꯫ ꯑꯁ ꯃꯥꯃ, ꯑꯩꯈꯣꯏ ꯍꯤꯡꯅꯦꯅ ꯈꯜꯂꯨꯗ꯭ꯔꯕꯅꯤ꯫ ꯑꯁ, ꯍꯤꯡꯒꯣꯜꯁꯦ ꯀꯩꯅꯣꯝꯗꯤ ꯂꯩꯔꯦꯗ ꯃꯥꯃ꯫ ꯑꯁꯦꯡꯕꯅꯤ ꯃꯥꯃ, ꯏꯃꯤꯠꯁꯤꯅ ꯎꯔꯛꯑꯕꯅꯤ꯫ ꯎꯕꯕꯨꯗꯤ ꯎꯗꯕ, ꯑꯗꯣ ꯑꯩꯈꯣꯏꯅ ꯆꯦꯜꯂꯝꯗ꯭ꯔꯗꯤ ꯁꯤꯕꯨ ꯁꯤꯔꯝꯒꯅꯤ ꯃꯥꯃ꯫ ꯑꯗꯨ ꯑꯣꯏꯔꯗꯤ ꯇꯥꯕꯣ, ꯑꯁꯣꯛ ꯑꯄꯟ ꯑꯁꯤ ꯑꯅꯥ ꯌꯥꯎꯗ꯭ꯔꯤꯉꯩꯗ ꯑꯃꯥꯏꯕ ꯑꯃꯥꯏꯕꯤ ꯀꯧꯔꯒ ꯌꯦꯡꯊꯣꯛꯑꯁꯤꯅꯦ꯫ ꯑꯗꯨꯗꯤ ꯎꯖꯥꯎꯗꯨꯁꯨ ꯌꯥꯟꯊꯠꯂꯒ ꯌꯦꯡꯉꯁꯤꯅꯦ ꯇꯥꯕꯣ꯫ ꯑꯣ, ꯌꯥꯟꯊꯠꯄꯅ ꯐꯔꯦ, ꯌꯥꯟꯊꯠꯄꯅ ꯐꯔꯅꯤ꯫ ꯃꯌꯥꯝꯅ ꯐꯩ ꯑꯗꯨ ꯇꯧꯕꯤꯌꯨ꯫ ꯑꯐꯕ ꯅꯨꯃꯤꯠ ꯑꯃ ꯌꯦꯡꯉꯒ ꯌꯥꯜꯂꯁꯨ ꯌꯥꯜꯂꯁꯤꯗ ꯇꯥꯗ꯫ ꯌꯥꯟꯕꯅ ꯐꯔꯦ꯫ ꯐꯔꯦ, ꯐꯔꯦ, ꯌꯥꯟꯊꯠꯄꯅ ꯐꯔꯅꯤꯗ꯫ ꯌꯥꯜꯂꯁꯤ, ꯑꯣ, ꯌꯥꯜꯂꯁꯤ꯫ ꯌꯥꯟꯊꯠꯂꯁꯤ, ꯑꯗꯨꯅ ꯐꯔꯦ꯫ ꯌꯥꯟꯊꯠꯂꯁꯤ, ꯌꯥꯟꯊꯠꯄꯅ ꯐꯔꯅꯤ꯫ ꯀꯩꯅꯣ ꯗꯥ ꯇꯣꯂꯃꯨ, ꯅꯪꯅ ꯑꯁꯣꯡꯕ ꯎꯖꯥꯎ ꯃꯔꯛꯁꯤꯗ ꯄꯨꯁꯜꯂꯛꯏꯁꯤꯕꯣ? ꯏꯕꯦꯝꯃ, ꯁꯤꯒꯨꯝꯕ ꯃꯍꯧꯁꯥꯒꯤ ꯐꯖꯈ꯭ꯔꯕ ꯎꯈꯣꯡ ꯋꯥꯈꯣꯡꯁꯤꯗꯅꯦ ꯋꯥꯔꯤ ꯁꯥꯟꯅꯕꯁꯦ ꯅꯨꯡꯁꯤ ꯃꯔꯤ ꯆꯦꯠꯂꯤ ꯍꯥꯏꯅꯔꯤꯅꯤ, ꯈꯪꯉꯕꯣ? ꯌꯥꯔꯦ ꯏꯕꯨꯡꯉꯣ, ꯑꯗꯨꯗꯤ ꯆꯥꯎꯈꯠꯇꯕ ꯊꯥꯏꯅꯒꯤ ꯋꯥ꯫ ꯑꯦ, ꯀꯔꯤꯒꯤ ꯆꯥꯎꯈꯠꯂꯣꯏꯗꯣꯔꯤꯕ? ꯐꯖꯈ꯭ꯔꯕ ꯑꯣꯄꯟ ꯑꯦꯌꯥꯔ ꯔꯦꯁꯇꯨꯔꯦꯟꯠꯁꯤꯗ ꯋꯥꯔꯤ ꯁꯥꯟꯅꯕꯁꯤ ꯆꯥꯎꯈꯠꯇꯦ ꯁꯤꯅꯤꯅꯦ꯫ ꯏꯃꯝ ꯃꯝꯕ ꯀꯥꯈꯨ ꯇꯤꯂꯥꯏꯈꯨꯝꯕꯤ ꯃꯀꯣꯟꯗꯨꯗ ꯋꯥꯔꯤ ꯁꯥꯟꯅꯕꯗꯨꯅ ꯆꯥꯎꯈꯠꯂꯤꯕ꯫ ꯌꯦꯡꯉꯣ, ꯎꯖꯥꯎꯁꯤ ꯐꯖꯗ꯭ꯔꯣ? ꯎꯖꯥꯎꯁꯤꯗ ꯉꯥꯔꯒ ꯋꯥꯔꯤꯒ ꯁꯥꯟꯅꯔꯗꯤ ꯐꯖ ꯐꯖꯕ ꯋꯥꯔꯤꯒ ꯊꯣꯛꯀꯗꯣꯏꯖꯥꯠꯅꯤ꯫ ꯐꯖꯗ꯭ꯔꯣ ꯁꯤ ꯎꯖꯥꯎꯁꯦ? ꯐꯖꯔꯦ, ꯐꯖꯔꯦ꯫ ꯌꯦꯡꯉꯨ ꯇꯨ, ꯃꯁꯥ ꯃꯔꯦꯡꯒꯁꯤ ꯐꯖꯕꯅꯤꯃꯦ꯫ ꯀꯩꯅꯣ ꯗꯥ ꯇꯣꯂꯃꯨ? ꯎꯆꯤ ꯑꯣꯏꯔ ꯃꯥꯜꯂꯦꯕꯣ꯫ ꯑꯁ꯫ ꯆꯝꯐꯤ ꯆꯝꯐꯤꯒ ꯇꯧꯋꯦ꯫ ꯀꯗꯥꯏꯗꯒꯤ ꯎꯆꯦꯛꯅꯣ ꯃꯇꯥꯡ ꯆꯥꯈꯤꯗ꯭ꯔꯦꯗ꯫ ꯂꯩꯕꯕꯨ ꯎꯗꯦꯅꯦ꯫ ꯎꯆꯦꯛ ꯂꯩꯕꯕꯨ ꯑꯝꯇ ꯎꯗꯦꯗ꯫ ꯑꯁ, ꯃꯤꯅ ꯇꯝꯅꯩ ꯍꯥꯏꯅꯔꯤꯕ ꯀꯤꯅꯔꯤ ꯃꯐꯝꯁꯦ ꯅꯠꯇꯗꯤ ꯂꯩꯇ꯭ꯔꯗꯧꯅ ꯇꯝꯅꯔꯥꯏ ꯑꯣꯏꯖꯔꯝꯅꯤ ꯅꯪ꯫ ꯏꯕꯦꯝꯃ, ꯀꯤꯔꯨꯅꯨ, ꯀꯤꯔꯨꯅꯨ ꯀꯩꯁꯨ꯫ ꯃꯐꯝꯁꯦ ꯑꯩꯅ ꯄꯥꯜꯂꯤꯅꯤ, ꯈꯪꯉꯕꯣ? ꯍꯩ, ꯇꯝꯅꯔꯥꯏ ꯀꯥꯇꯣ, ꯑꯩ ꯎꯕꯗ ꯀꯤꯗꯅ ꯂꯣꯏ ꯆꯦꯟꯈ꯭ꯔꯗꯕꯅꯤ꯫ ꯑꯩꯅ ꯍꯥꯏꯁꯤꯅꯤ, ꯀꯤꯔꯨꯅꯨ ꯀꯩꯁꯨ꯫ ꯀꯥꯟꯗꯦ ꯇꯣ, ꯏꯕꯥꯅꯤ ꯀꯩꯅꯣꯝꯗꯤ ꯈꯟꯅꯔꯁꯤ꯫ ꯀꯩ ꯈꯟꯅꯁꯦ ꯍꯥꯏꯅꯣ, ꯇꯥ ꯇꯣꯂꯝꯃꯣ? ꯆꯦꯜꯂꯁꯦꯕ꯫ ꯀꯌꯥꯔꯛ ꯁꯨꯔꯦ ꯑꯩꯅ ꯅꯉꯣꯟꯗ ꯍꯥꯏꯁꯦ? ꯏꯁ, ꯌꯥꯔꯦ, ꯆꯔꯨꯅ ꯅꯥꯃꯩ ꯁꯝꯕ꯫ ꯅꯉꯣꯟꯗ ꯂꯩꯔꯗꯤꯅꯦ, ꯆꯔꯥ ꯍꯦꯟꯃꯟꯗꯅ ꯆꯍꯤ ꯐꯥꯗ꯭ꯔꯤꯉꯩꯗꯅꯦ ꯑꯩꯁꯦ ꯃꯣꯡꯐꯝ ꯌꯧꯗꯧ ꯃꯥꯜꯂꯦ, ꯈꯪꯉꯕꯣ? ꯑꯦ, ꯀꯔꯤꯒꯤ ꯃꯣꯡꯐꯝ ꯌꯧꯗꯣꯏꯕ? ꯅꯠꯇꯦ, ꯀꯩꯒꯤ ꯃꯣꯡꯐꯝ ꯌꯧꯗꯣꯏꯅꯣꯕ? ꯍꯩ, ꯑꯩꯁꯤ ꯇꯣꯜꯃꯨꯅꯤꯅ ꯇꯣꯜꯃꯨ꯫ ꯇꯧꯒꯦꯇ ꯉꯝꯕ, ꯈꯪꯉꯕꯣ? ꯑꯦ, ꯀꯩꯅꯣ ꯍꯧꯖꯤꯛꯀꯤꯗꯣ? ꯀꯩꯅꯣ ꯍꯧꯖꯤꯛꯀꯤꯗꯣ? ꯀꯩꯝꯇꯁꯨ ꯂꯩꯕ ꯎꯗꯦ꯫ ꯀꯩꯅꯣ? ꯍꯧꯖꯤꯛꯀꯤꯗꯣ? ꯇꯥ ꯇꯣꯂꯝꯃꯣ, ꯃꯤꯅ ꯇꯝꯅꯩ ꯇꯝꯅꯩ ꯍꯥꯏꯕꯗꯣ ꯆꯨꯝꯃ ꯃꯥꯜꯂꯦ꯫ ꯑꯦ, ꯆꯠꯂꯣ ꯍꯣꯏ꯫ ꯑꯩ ꯂꯩꯔꯤꯉꯩꯗ ꯇꯝꯅꯔꯥꯏꯒ ꯀꯔꯤꯝ ꯇꯧ ꯉꯝꯄꯣꯠꯇꯦ꯫ ꯈꯪꯉꯕꯣ? ꯑꯩꯅ ꯑꯃꯨꯛꯇꯪ ꯀꯥꯎꯕꯗ ꯇꯝꯅꯔꯥꯏꯒ ꯀꯣꯏꯆꯦꯟ ꯆꯦꯟꯒꯗꯕꯅꯤ꯫ ꯈꯪꯉꯕꯣ? ꯍꯧꯖꯤꯛꯀꯤꯗꯨ ꯎꯆꯤ ꯑꯣꯏꯔꯝꯒꯅꯤ꯫ ꯀꯔꯤꯝ ꯄꯥꯈꯠꯂꯨꯅꯨ꯫ ꯇꯥ ꯇꯣꯂꯝꯃꯣ, ꯀꯩꯅꯣ? ꯎꯁꯥꯁꯦ ꯌꯥꯝ ꯀꯟꯅ ꯅꯤꯛꯂꯛꯑꯦ, ꯀꯩꯒꯤꯅꯣ? ꯎꯁꯥ ꯅꯤꯛꯏꯅꯦ꯫ ꯎꯁꯥꯁꯦ ꯌꯥꯝ ꯀꯟꯅ ꯅꯤꯛꯑꯦꯕ꯫ ꯑꯩ ꯆꯦꯜꯂꯦ꯫ ꯇꯥ ꯇꯣꯂꯝꯃꯣ, ꯉꯥꯏꯈꯨꯑꯣ꯫ ꯇꯥ ꯇꯣꯂꯝꯃꯣ, ꯉꯥꯏꯈꯣ ꯍꯥꯏꯕ꯫ ꯑꯣꯏ, ꯃꯥ ꯁꯤ ꯇꯥꯔꯦ꯫ ꯂꯥꯛꯑꯣ, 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 ꯆꯠꯁꯤ ꯂꯥꯛꯑꯣ꯫ ꯑꯁ, ꯂꯥꯛꯑꯣ, ꯀꯟꯅ ꯆꯦꯜꯂꯛꯑꯣꯕ꯫ ꯀꯟꯅ ꯆꯦꯜꯂꯛꯑꯣ ꯍꯥꯏꯕꯅꯦ꯫ ꯑꯁ, ꯃꯥꯏ ꯅꯨꯄꯤꯗꯣ ꯑꯃꯨꯛ ꯂꯩꯔꯝꯗꯅꯕ꯫ ꯂꯥꯛꯑꯣ, ꯂꯥꯛꯑꯣ, ꯉꯥꯏꯍꯥꯛ ꯐꯝꯈꯤꯁꯤ꯫ ꯆꯪꯉꯣ, ꯆꯪꯉꯣ, ꯆꯪꯉꯣ꯫ ꯀꯩꯗꯧꯔꯤ ꯅꯪꯅ ꯌꯦꯅꯈꯥꯗ ꯐꯝ ꯂꯩꯁꯤꯕꯣ? ꯆꯠꯁꯤꯜꯂꯣ꯫ ꯅꯨꯄꯤ ꯊꯕꯛ ꯆꯠꯊꯣꯛꯈꯤꯕ ꯉꯥꯏꯔꯤꯅꯤ꯫ ꯑꯁ, ꯁꯦꯟ ꯈꯔ ꯌꯥꯎꯔꯕꯣ ꯅꯣꯏꯕꯣ? ꯑꯁ, ꯀꯥꯏꯗ ꯁꯦꯜꯅꯣ? ꯁꯦꯜꯗꯨ ꯌꯥꯎꯔ ꯁꯤ ꯂꯥꯛꯈꯤꯗ꯭ꯔꯣ? ꯑꯁ, ꯑꯩꯗꯤ ꯌꯨꯝꯗ ꯆꯪꯕ ꯌꯥꯗ꯭ꯔꯦꯍꯦ꯫ ꯐꯣꯟꯗꯨ ꯇꯥꯍꯧꯔꯦꯅ ꯌꯨꯝꯗ ꯍꯥꯏꯖꯟꯕꯅꯦ꯫ ꯍꯥ? ꯑꯗꯨꯕꯨ ꯑꯩꯁꯦ ꯊꯥꯖꯗꯦ꯫ ꯏꯆꯟ ꯅꯨꯄꯤꯅ ꯐꯣꯟꯗꯨ ꯊꯧꯖꯤꯜꯂꯛꯄꯗ ꯇꯨꯝꯐꯝ ꯆꯥꯐꯝ ꯈꯪꯖꯥꯠ ꯅꯠꯇ꯭ꯔꯦ꯫ ꯌꯨꯔꯥꯏꯅ ꯌꯨꯔꯥꯏ ꯀꯥꯡꯉꯛꯄꯅꯦ꯫ ꯑꯁ! ꯄꯥꯔꯇꯤꯁꯤꯗꯤ ꯁꯨꯗꯤ ꯁꯨꯔꯝꯃꯦꯗꯅ ꯇꯧꯔꯤꯁꯤꯗꯤ꯫ ꯀꯔꯝ ꯀꯥꯟꯗ ꯂꯤꯁꯤꯜꯂꯝꯃꯤꯅꯣ ꯇꯧꯔꯤꯁꯤꯅ? ꯆꯥꯛꯀ ꯆꯥꯔꯨꯔꯅꯨꯀꯣ ꯅꯪ꯫ ꯍꯣꯏ, ꯃꯄꯥꯟ ꯊꯥꯡꯗꯣꯛꯑꯝꯃꯣ꯫ ꯉꯝꯃꯔꯣꯏ, ꯉꯝꯃꯔꯣꯏ꯫ ꯑꯩ ꯊꯣꯡꯒꯥꯁꯦ ꯁꯣ ꯂꯣꯜꯂꯝꯃꯗꯧꯅꯤ꯫ ꯑꯁꯨꯛ ꯌꯥꯝꯅ ꯑꯣꯛꯇꯕ ꯅꯨꯄꯥꯁꯤꯕꯨ ꯑꯩꯕꯨ꯫ ꯁꯣꯁꯦ ꯍꯦꯛ ꯂꯣꯜꯂꯝꯗꯕꯗꯅꯦ, ꯏꯃꯨꯡꯒꯤ ꯄꯣꯠ ꯆꯩꯀꯥꯁꯦ, ꯄꯨꯈꯝ ꯇꯦꯡꯀꯣꯠꯀꯥꯁꯦ ꯑꯃꯠꯇ ꯂꯩꯔꯝꯃꯔꯣꯏꯗꯕꯅꯦ꯫ ꯂꯥꯛꯑꯣ, ꯆꯠꯂꯁꯤ ꯂꯥꯛꯑꯣ꯫ ꯑꯦ, ꯆꯥꯛꯇꯣ ꯊꯥꯡꯗꯣꯛꯑꯝꯃꯣ ꯍꯥꯏꯔꯒ꯫ ꯉꯁꯥꯏꯅ ꯆꯥꯔꯣꯏꯗꯤ ꯌꯥꯗ꯭ꯔꯒ ꯆꯥꯔꯨꯅꯨ꯫ ꯍꯣꯏ, ꯑꯩ ꯆꯥꯛ ꯂꯥꯝꯃꯤꯅꯦꯍꯦ꯫ ꯆꯥꯔꯨꯔꯅꯨ꯫ ꯄꯣꯠ ꯆꯩ ꯐꯤꯔꯣꯟꯒꯥꯁꯦ ꯏꯃꯨꯡꯁꯤꯗ ꯑꯃꯠꯇ ꯇꯥꯗ꯭ꯔꯕꯅꯤ꯫ ꯆꯦꯡꯐꯨꯗꯒꯤ ꯆꯦꯡ ꯐꯥꯎꯕ ꯀꯣꯠꯂ ꯀꯣꯠꯂꯒ ꯊꯛꯇꯣꯛꯄ ꯉꯝꯕ ꯅꯠꯇ꯭ꯔꯣ? ꯃꯤ ꯐꯠꯇꯕꯁꯤꯡꯁꯤꯗꯤꯅꯦ, ꯂꯥꯏꯁꯤꯅ ꯂꯧꯅꯤꯡꯗ ꯃꯥꯜꯂꯦ꯫ ꯂꯥꯛꯑꯣ, ꯆꯠꯁꯤ ꯂꯥꯛꯑꯣ꯫ ꯍꯣꯏ, ꯁꯨꯝ ꯆꯠꯈ꯭ꯔꯦꯅꯦ꯫ ꯆꯥꯛ ꯆꯥꯒꯦ ꯍꯥꯏꯕꯅꯤꯅꯦꯍꯦ꯫ ꯆꯥꯅꯤꯡꯉ ꯆꯥꯎ, ꯁꯨꯝ ꯆꯥꯅꯤꯡ ꯆꯠꯈ꯭ꯔꯦꯅꯦ꯫ ꯉꯁꯤꯁꯦ ꯅꯨꯃꯤꯠꯁꯨ ꯌꯥꯝ ꯐꯔꯦ, ꯍꯦꯛꯇ ꯌꯥꯟꯊꯣꯛꯎꯔꯣ꯫ ꯌꯥꯟꯅꯅꯕ ꯃꯤꯗꯤ ꯂꯩꯔꯕ꯭ꯔꯣ? ꯃꯥꯃ, ꯎꯗꯣ ꯑꯩ ꯌꯥꯟꯊꯣꯛꯆꯔꯒꯦ꯫ ꯑꯌꯥꯟꯃꯟ ꯀꯔꯤꯝꯇ ꯂꯧꯖꯔꯣꯏ꯫ ꯃꯁꯥ ꯃꯔꯦꯡꯗꯨꯗꯤ ꯑꯩ ꯂꯧꯖꯔꯒꯦ꯫ ꯑꯇꯩ ꯀꯔꯤꯝꯇ ꯅꯠꯇꯦ, ꯑꯆꯧꯕ ꯎ ꯑꯃ ꯌꯥꯎꯔꯤꯗꯣ, ꯑꯗꯨꯗꯅꯤ꯫ ꯃꯗꯨꯏ ꯎꯗꯨ ꯌꯥꯟꯊꯣꯛꯇ꯭ꯔꯒꯗꯤ ꯑꯩꯈꯣꯏ ꯂꯩꯀꯥꯏꯁꯦ ꯆꯠꯊꯣꯛ ꯈꯣꯠꯇꯣꯛꯄꯗ ꯑꯋꯥꯕ ꯑꯃ ꯑꯣꯏꯔꯗꯧꯕ꯫ ꯑꯗꯨꯅ ꯎꯗꯨ ꯌꯥꯟꯊꯣꯛꯇ ꯌꯥꯗꯦ꯫ ꯑꯦ, ꯐꯔꯦ, ꯐꯔꯦ, ꯐꯔꯦ꯫ ꯑꯩ ꯐꯥꯎꯕ ꯑꯗꯨꯏ ꯎꯗꯨꯗ ꯆꯣꯞꯄ ꯅꯪꯉꯕꯅꯦꯃꯤ꯫ ꯇꯧꯅꯤ ꯃꯁꯦ꯫ ꯌꯥꯔꯦ, ꯌꯥꯔꯦ꯫ ꯍꯧꯖꯤꯛꯃꯛ ꯆꯠꯂꯁꯤ꯫ ꯌꯥꯜꯂꯨꯔꯁꯤ꯫ ꯃꯌꯥꯝꯅ ꯆꯤꯡꯅꯔꯤꯁꯤ ꯀꯣꯛꯄ ꯉꯝꯕ꯭ꯔꯥ ꯌꯦꯡꯉꯁꯤ꯫ ꯍꯩ, ꯍꯩ, ꯍꯩ꯫ ꯃꯤ ꯈꯔ ꯌꯥꯝ ꯆꯠꯂꯨꯀꯣ꯫ ꯍꯣꯏ, ꯃꯥꯃ꯫ ꯆꯦꯛꯇꯤ ꯆꯦꯛꯁꯤꯜꯂꯨ꯫ ꯍꯣꯏ, ꯍꯣꯏ꯫ ꯂꯥꯏꯑꯣꯏꯔꯕ ꯎ ꯌꯥꯟꯕ ꯍꯥꯏꯕꯁꯦ ꯑꯣꯟꯊꯣꯛꯅ ꯂꯨꯈ꯭ꯔꯕ ꯖꯥꯠꯅꯤ꯫ ꯑꯗꯣ ꯇꯥꯗꯁꯨ ꯍꯥꯏꯐꯦꯠꯇꯪ ꯆꯠꯃꯤꯟꯅꯔꯨꯁꯤꯗꯅ꯫ ꯍꯥ? ꯑꯩꯁꯦ, ꯑꯩ ꯌꯥꯎꯔꯣꯏꯕꯣ꯫ ꯑꯩ ꯊꯕꯛ ꯑꯃꯈꯛ ꯂꯩꯕ꯫ ꯑꯩ ꯆꯠꯂꯒꯦꯀꯣ꯫ ꯂꯩꯀꯥꯏꯒꯤ ꯅꯍꯥ ꯈꯔ ꯌꯥꯝ ꯈꯣꯝꯃꯒ ꯆꯠꯂꯨꯀꯣ꯫ ꯍꯣꯏ, ꯃꯥꯃ꯫ ꯑꯩ ꯊꯦꯡꯉꯦ꯫ ꯑꯩ ꯆꯠꯂꯦ ꯍꯩ꯫ ꯑꯩ ꯆꯠꯂꯦꯀꯣ꯫ ꯇꯝꯅꯔꯥꯏꯁꯤꯡꯅ ꯇꯣꯡꯉꯤꯕ ꯎꯁꯦ, ꯃꯁꯤ ꯎꯖꯥꯎꯁꯤꯅꯤ꯫ ꯃꯁꯤꯗ ꯌꯥꯟꯊꯠꯂꯒꯅꯦ, ꯐꯔꯗꯝꯅꯤ꯫ ꯃꯁꯤꯕꯨ ꯌꯥꯟꯊꯠꯈ꯭ꯔꯗꯤꯅꯦ, ꯇꯣꯡꯐꯝ ꯂꯩꯇꯗꯅꯅꯦ, ꯑꯩꯈꯣꯏ ꯂꯩꯀꯥꯏꯁꯤꯗ ꯀꯔꯤꯝ ꯇꯧꯔꯣꯏꯗꯕꯅꯤ꯫ ꯃꯌꯥꯝꯅ ꯐꯅꯦꯗꯣ ꯑꯗꯨꯝ ꯇꯧꯕꯤꯌꯨ꯫ ꯍꯦꯛꯇ ꯌꯥꯟꯊꯠꯄꯤꯌꯨ, ꯌꯥꯏ꯫ ꯑꯗꯨ ꯉꯥꯡ ꯂꯩꯌꯦ, ꯀꯣꯛ ꯌꯥꯜꯂꯒꯦꯗꯤ꯫ ꯍꯥꯏ, ꯇꯝꯅꯔꯥꯏꯁꯥ! ꯉꯁꯤꯗꯤ ꯅꯣꯏꯅ ꯇꯣꯡꯂꯤꯕ ꯎꯁꯦ ꯌꯥꯟꯕ ꯇꯥꯔꯦꯀꯣ꯫ ꯑꯔꯥꯞꯄ ꯃꯤ ꯇꯥꯗꯕ ꯃꯐꯝ ꯑꯃꯗꯅꯦ ꯅꯣꯏ ꯇꯣꯡꯉꯨꯔꯣ꯫ ꯑꯁ, ꯍꯧꯔꯣꯗ꯫ ꯈꯪꯉꯕꯣ? ꯍꯧꯔꯣ꯫ ꯀꯣꯛ ꯌꯥꯟꯕ ꯉꯁꯤꯗꯒꯤ ꯑꯃꯨꯛ ꯍꯟꯅ ꯇꯝꯅꯔꯅꯨꯀꯣ꯫ ꯍꯥꯏ, ꯁꯦ, ꯂꯝ ꯍꯦꯟꯒꯅꯨ, ꯑꯩꯅ ꯄꯥꯏꯁꯤ ꯁꯤꯡꯖꯪꯅꯦꯀꯣ꯫ ꯌꯥꯔꯦ, ꯌꯥꯔꯦ꯫ ꯌꯥꯜꯂꯣ, ꯌꯥꯜꯂꯣ, ꯌꯥꯜꯂꯣ꯫ ꯌꯥꯟꯕ ꯍꯧꯔꯣ꯫ ꯍꯣꯏꯕ, ꯌꯥꯜꯂꯒꯦꯕ꯫ ꯌꯥꯜꯂꯗꯕꯅꯤ, ꯌꯥꯜꯂꯒꯦꯗꯤ ꯌꯥꯜꯂꯗꯕꯅꯤ꯫ ꯉꯥꯡ ꯂꯩꯌꯦ꯫ ꯑꯁ, ꯉꯔꯥꯡꯁꯨꯅꯦ, ꯑꯩꯈꯣꯏ ꯊꯥꯕꯜ ꯆꯣꯡ ꯍꯜꯂꯛꯄꯗꯅꯦ, ꯇꯝꯅꯔꯛꯄ ꯋꯥꯅꯤꯗ꯫ ꯉꯁꯤꯗꯩꯗꯤ ꯃꯣꯏꯅ ꯇꯣꯡꯉꯤꯕ ꯎꯁꯤ ꯌꯥꯟꯊꯣꯛꯑꯗꯤ ꯇꯝꯅꯔꯔꯣꯏꯗꯅ꯫ ꯉꯁꯤꯗꯩꯗꯤ ꯑꯩꯈꯣꯏ ꯂꯩꯀꯥꯏꯁꯦ ꯏꯪꯉꯗꯕꯅꯤ, ꯀꯩꯝ ꯇꯧꯔꯔꯣꯏꯗꯕꯅꯤ꯫ ꯅꯨꯄꯤ ꯑꯉꯥꯡ ꯀꯅꯥꯝ ꯆꯪ ꯉꯝꯗꯦ꯫ ꯐꯔꯦ, ꯃꯁꯤ ꯌꯥꯟꯊꯣꯛꯄ ꯐꯔꯦ꯫ ꯎꯁꯤꯕꯨꯗꯤ ꯑꯩ ꯌꯥꯜꯂꯒꯦꯅꯦ꯫ ꯑꯗꯨ ꯃꯁꯥ ꯃꯔꯦꯡꯗꯤ ꯑꯩ ꯂꯧꯒꯦꯀꯣ꯫ ꯑꯁ, ꯌꯥꯜꯂꯣꯅꯦ, ꯑꯩ ꯑꯍꯟ ꯌꯥꯔꯦꯅꯦ, ꯑꯩ ꯍꯥꯏꯒꯅꯤ꯫ ꯌꯥꯜꯂꯣꯅꯦ ꯑꯗꯣ꯫ ꯃꯁꯥ ꯃꯔꯦꯡꯗꯤ ꯑꯩ ꯂꯧꯔꯒꯦꯕꯀꯣ꯫ ꯑꯗꯨ ꯑꯩ ꯌꯥꯜꯂꯒꯦ, ꯌꯥꯜꯂꯒꯦꯅꯦ, ꯌꯥꯜꯂꯒꯦꯅꯦ꯫ ꯍꯣꯏ꯫ ꯁꯤꯗꯩ ꯁꯤꯡꯖꯪꯗꯨꯗꯤ ꯀꯥꯏ ꯆꯠꯈ꯭ꯔꯦ? ꯀꯅꯥ ꯄꯥꯏꯈ꯭ꯔꯦ? ꯂꯩꯈꯤꯗꯥꯏꯅꯦ? ꯇꯨ, ꯃꯊꯛꯇ ꯌꯥꯜꯂꯦ ꯇꯨ꯫ ꯀꯩꯅꯣ ꯇꯧꯔꯤꯁꯤꯕꯣ? ꯆꯦꯜꯂꯣ, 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 ꯆꯦꯜꯂꯣ꯫ ꯃꯁꯥ ꯈꯪꯅ 10-20 ꯁꯠ ꯄꯤꯔꯝꯃꯨꯗꯅ꯫ ꯅꯠꯇ꯭ꯔ ꯁꯦꯟ ꯊꯝꯐꯝꯗꯨ ꯇꯥꯛꯑꯝꯃꯨ꯫ ꯂꯣꯠꯇꯅꯒꯁꯨ ꯇꯧꯔꯤ꯫ ꯍꯦ, ꯅꯪ ꯆꯩ ꯐꯖꯅ ꯅꯤꯔꯦ꯫ ꯉꯁꯥꯏ 10-20 ꯁꯠ ꯄꯤꯔꯝ ꯌꯥꯗ꯭ꯔꯣ? ꯐꯅꯦꯛ ꯃꯔꯛꯇꯁꯨ ꯀꯩꯁꯨ ꯂꯣꯠꯂꯝꯗꯦ꯫ ꯑꯦ, ꯀꯩꯅꯣ? ꯀꯩꯅꯣ? ꯀꯩꯅꯣ ꯌꯦꯞꯄꯤꯗꯣ ꯀꯩꯅꯣ? ꯀꯩꯁꯨ ꯌꯦꯞꯇꯦ꯫ ꯉꯥꯏꯈꯣ, ꯉꯥꯏꯈꯣ꯫ ꯀꯩꯅꯣ ꯌꯦꯞꯄꯤꯗꯣ? ꯌꯦꯞꯇꯦ꯫ ꯀꯩꯅꯣ ꯌꯦꯞꯄꯤꯗꯣ? ꯉꯥꯏꯈꯣꯅꯦꯍꯦ꯫ ꯀꯩꯁꯨ ꯅꯠꯇꯦꯃꯦ꯫ ꯀꯩꯁꯨ ꯅꯠꯇ꯭ꯔꯗꯤ ꯀꯩꯅꯣꯕ ꯌꯦꯞꯄꯤꯗꯣ? ꯑꯃꯈꯛꯇꯅꯦꯃꯦ꯫ ꯑꯣ꯫ ꯀꯩꯅꯣ ꯌꯦꯞꯄꯤꯗꯣ? ꯍꯦꯛ ꯍꯟꯕꯅꯤꯅꯦ꯫ ꯀꯌꯥ ꯇꯧꯉꯝꯈ꯭ꯔꯕ ꯅꯨꯄꯥꯅꯣꯅꯦ ꯁꯤꯕꯣ? ꯃꯣꯠꯂꯦ, ꯁꯨꯗꯣꯛꯀꯦ ꯇꯧꯅꯦꯃꯦ꯫ ꯀꯔꯤꯒꯤ ꯃꯣꯠꯄ ꯁꯨꯗꯣꯛꯄ? ꯃꯁꯤꯒꯤ ꯌꯨꯉꯥꯎꯕꯁꯤ ꯁꯤꯔꯕꯅꯤ꯫ ꯅꯪꯗꯤ ꯁꯤꯖꯈ꯭ꯔꯣ꯫ ꯍꯟꯕꯤꯔꯛꯑꯅꯨ꯫ ꯑꯩ ꯈꯥꯡꯕ ꯉꯝꯗ꯭ꯔꯦ꯫ ꯊꯣꯡꯉꯣꯏꯌꯦ꯫ ꯑꯩ ꯏꯟꯁꯥꯡꯒꯁꯦ ꯑꯝꯇ ꯊꯣꯡꯉꯣꯏꯌꯦ꯫ ꯌꯨ ꯌꯣꯟꯐꯝꯗ ꯑꯗꯨꯝ ꯂꯩꯔꯒꯅꯦ ꯍꯜꯂꯛꯇ꯭ꯔꯗꯤ ꯐꯔꯗꯕꯅꯦ꯫ ꯆꯠꯈ꯭ꯔꯅꯦ꯫ ꯑꯩ ꯑꯝꯇ ꯆꯤꯡꯈꯠꯂꯣ꯫ ꯑꯩ ꯅꯪ ꯑꯃꯨꯛꯇ ꯀꯥꯎꯒꯦ꯫ ꯍꯦ! ꯆꯤꯡꯈꯠꯂꯨꯅꯦ! ꯀꯗꯣꯝꯗꯅꯣ ꯃꯥ ꯍꯧꯖꯤꯛ ꯆꯪꯉꯤꯗꯣ? ꯇꯁ! ꯀꯝꯗꯧꯏ? ꯑꯣꯖꯥ ꯃꯥꯏꯕ, ꯑꯩ ꯎ ꯀꯥꯝꯇ ꯌꯥꯟꯖꯔꯔꯣꯏ꯫ ꯑꯩ ꯀꯔꯤꯝꯇ ꯄꯥꯝꯖꯗ꯭ꯔꯦ꯫ ꯌꯥꯔꯒꯗꯤꯅꯦ, ꯃꯁꯤꯒꯤ ꯇꯝꯅꯔꯥꯏꯁꯤꯗ ꯇꯥꯟꯊꯣꯛꯄꯤꯈ꯭ꯔꯣ꯫ ꯇꯧꯒꯦꯗ, ꯃꯁꯤꯕꯨ ꯇꯧꯒꯦꯗ꯫ ꯇꯥꯟꯊꯣꯛꯇ꯭ꯔꯗꯤ, ꯅꯪ ꯑꯣꯖꯥ ꯇꯧꯒꯦ ꯌꯦꯡꯉꯨ꯫ ꯃꯁꯤꯕꯨ ꯍꯦꯛ ꯇꯥꯟꯊꯣꯛꯇ꯭ꯔꯒꯗꯤ ꯂꯩꯀꯥꯏꯁꯤ ꯂꯩ ꯉꯝꯗ꯭ꯔꯦ, ꯃꯤ ꯆꯠꯄ ꯉꯝꯗ꯭ꯔꯦ꯫ ꯑꯩ ꯇꯧꯒꯦ, ꯑꯩ ꯇꯧꯒꯦ꯫ ꯑꯋꯥꯠ ꯑꯄꯥꯗꯤ ꯀꯔꯤꯝꯇ ꯂꯩꯕꯤꯗ꯭ꯔꯦꯀꯣ? ꯂꯩꯇ꯭ꯔꯦ, ꯂꯩꯇ꯭ꯔꯦ, ꯂꯣꯏ ꯁꯨꯔꯦ꯫ ꯇꯨ, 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 ꯃꯣꯏꯅ ꯅꯩ ꯂꯩꯔꯤꯁꯦ ꯑꯁꯤꯒꯤ ꯃꯁꯥ ꯃꯔꯦꯡꯁꯤꯗꯅꯤ꯫ ꯑꯣꯖꯥ, ꯇꯝꯅꯔꯥꯏꯁꯤ ꯆꯠꯇꯤ ꯆꯠꯈꯤꯅꯤꯀꯣ? ꯍꯦꯔꯥ, ꯏꯕꯣꯍꯜꯅ ꯇꯧꯕꯗ ꯂꯩꯀꯥꯏꯁꯤꯗ ꯀꯔꯤ ꯉꯝꯗꯕ ꯂꯩꯒꯦ? ꯍꯦꯔꯥ, ꯑꯩ ꯇꯧꯒꯦ꯫ ꯑꯗꯨꯅꯤ ꯑꯣꯖꯥ, ꯃꯁꯤꯗ ꯇꯥꯟꯊꯣꯛꯄꯤꯈ꯭ꯔꯣ꯫ ꯑꯩꯈꯣꯏ ꯎꯁꯤ ꯌꯥꯟꯒꯦ ꯈꯜꯂꯨꯔꯕꯅꯦ꯫ ꯑꯦ, ꯌꯥꯟꯖꯔꯔꯣꯏ꯫ ꯎ ꯌꯥꯟꯅꯨ, ꯇꯧꯍꯩꯗꯦ꯫ ꯑꯦ, ꯎ ꯀꯥ ꯑꯝꯇ ꯌꯥꯟꯖꯔꯔꯣꯏ꯫ ꯎ ꯌꯥꯟꯕ ꯃꯤ ꯁꯤꯕꯅꯤꯀꯣ꯫ ꯃꯩꯗꯨꯗꯤ ꯑꯗꯨꯅ ꯍꯦꯛꯇ ꯆꯨꯕꯤꯔꯣꯅꯦ꯫ ꯍꯩ ꯏꯕꯨꯡꯉꯣ ꯇꯥꯏꯕꯪ ꯂꯩꯁꯦꯝꯕ, ꯉꯁꯤ ꯀꯧꯕ ꯅꯣꯡꯗ ꯅꯗꯥꯏꯔꯦꯝ ꯃꯣꯏꯔꯥꯡ ꯁꯂꯥꯏꯗ ꯄꯣꯛꯆꯕ ꯅꯅꯥꯏ ꯇꯣꯝꯄꯣꯛꯀꯤ ꯏꯪꯈꯣꯜꯗ ꯂꯩꯔꯤꯕ ꯇꯤꯃꯨ ꯂꯥꯏꯃꯨ ꯐꯠꯇꯕ ꯄꯨꯝꯅꯃꯛꯄꯨ ꯏꯕꯨꯡꯉꯣ ꯅꯪꯅ ꯈꯨꯠꯁꯨ ꯊꯥꯡꯂꯦꯟ ꯄꯥꯏꯗꯨꯅ ꯂꯩꯇꯥꯏꯅꯕꯤꯌꯨꯗꯣ꯫ ꯇꯤꯃꯨ ꯂꯥꯏꯃꯨ ꯐꯠꯇꯕ ꯄꯨꯝꯅꯃꯛ ꯅꯅꯥꯏ ꯇꯣꯝꯄꯣꯛꯀꯤ ꯏꯪꯈꯣꯜ ꯑꯁꯤꯗ ꯍꯥꯟꯅ ꯄꯥꯟꯕ ꯃꯥꯏꯀꯩꯗ ꯍꯨꯝꯇꯣꯛꯄꯤꯌꯨꯗꯣ ꯏꯕꯨꯡꯉꯣ꯫ ꯀꯩꯅꯣ ꯇꯧꯔꯤꯁꯤꯗꯤ? ꯀꯩꯅꯣꯅꯦ? ꯑꯩ, ꯍꯦꯟꯖꯤꯜꯂꯛꯎꯅꯦ꯫ ꯀꯩꯅꯣ ꯇꯧꯔꯤꯁꯤ? ꯑꯩ ꯌꯥꯎꯖꯗꯦ, ꯅꯅꯥꯏ ꯌꯥꯎꯖꯗꯦ, ꯅꯅꯥꯏ ꯌꯥꯎꯖꯗꯦ, ꯅꯅꯥꯏ ꯌꯥꯎꯖꯗꯦ, ꯅꯅꯥꯏ ꯌꯥꯎꯖꯗꯦ꯫ ꯑꯩꯒꯤ ꯊꯋꯥꯏ꯫ ꯀꯩꯒꯤꯅꯣ ꯑꯩꯉꯣꯟꯗ ꯏꯜꯂꯛꯏꯗꯤ? ꯁꯣꯏꯈꯤꯕꯅꯦ꯫ ꯍꯧꯖꯤꯜꯂꯨꯍꯦ ꯅꯪ꯫ ꯃꯥꯅꯦ꯫ ꯅꯪ, ꯅꯪ꯫ ꯀꯩꯗꯧꯔꯦ? ꯅꯪ ꯅꯊꯟꯗ ꯍꯜꯂꯛꯑꯗꯤ? ꯃꯤꯁ, ꯇꯣꯝꯆꯥꯒ ꯑꯩꯒ ꯍꯧꯖꯤꯛ ꯈꯠꯅꯩꯌꯦꯕ꯫ ꯑꯗꯨꯒ ꯃꯁꯛ ꯎꯗꯕ ꯃꯤ ꯑꯃꯅ ꯑꯩꯕꯨ ꯁꯨꯝ ꯉꯥꯛꯏꯕ꯫ ꯍꯩꯃꯥ, ꯍꯌꯦꯡꯈꯩ ꯇꯣꯝꯆꯥꯒ ꯈꯠꯅꯔꯨꯅꯨ, ꯇꯧꯍꯩꯗꯦꯀꯣ꯫ ꯆꯠꯂꯣ, ꯆꯠꯂꯣ, ꯆꯠꯂꯣ꯫ ꯍꯣꯏ, ꯃꯤꯁ꯫ ꯁꯥꯔꯒꯤ ꯏꯆꯥꯒ ꯁꯛ ꯈꯪꯅꯕ ꯑꯣꯏꯅ ꯅꯣꯡꯃꯇꯪ ꯂꯥꯛꯅꯤꯡꯕꯅꯦ꯫ ꯍꯣꯏ, ꯅꯣꯡꯃ ꯄꯨꯟꯅ ꯊꯦꯡꯅꯕꯒꯤ ꯇꯥꯟꯖꯥ ꯑꯃꯁꯨ ꯂꯥꯛꯈꯤꯅꯤꯗ꯫ ꯑꯗꯣ ꯑꯩ ꯅꯉꯣꯟꯗꯒꯤ ꯃꯇꯦꯡ ꯑꯃꯗꯤ ꯅꯤꯅꯤꯡꯉꯤ꯫ ꯀꯩꯅꯣ, ꯍꯦꯛꯇ ꯍꯥꯏꯕꯤꯌꯣ, ꯁꯥꯔ꯫ ꯅꯨꯡꯗꯥꯡ ꯅꯨꯡꯗꯥꯡꯁꯦ ꯃꯃꯥꯒ ꯋꯥꯔꯤ ꯁꯥꯒꯦ, ꯐꯣꯟ ꯇꯧ ꯍꯦꯛꯇ ꯍꯥꯏꯔꯛꯄ꯫ ꯑꯩ ꯅꯣꯡꯃ ꯇꯧꯔꯛꯀꯦ꯫ ꯃꯃꯥ ꯁꯥꯔꯒ ꯑꯃꯨꯛꯇꯪꯗꯤ ꯋꯥꯔꯤ ꯁꯥꯕꯤꯌꯨ꯫ ꯌꯥꯏꯌꯦ, ꯁꯥꯔ꯫ ꯑꯩꯅ ꯃꯄꯥꯟ ꯂꯝꯗ ꯊꯕꯛ ꯇꯧꯔꯒ ꯂꯩ, ꯅꯣꯡꯃꯗꯤ ꯁꯣꯏꯗꯅ ꯂꯥꯛꯀꯅꯦꯅ ꯑꯩꯅ ꯃꯤꯅꯝꯃꯕꯅꯦ꯫ ꯄ꯭ꯂꯤꯖ, ꯃꯁꯤꯃꯇꯪꯗꯤ ꯅꯪꯅ ꯃꯇꯦꯡ ꯄꯥꯡꯕꯤꯗꯕ ꯌꯥꯗ꯭ꯔꯦ꯫ ꯍꯣꯏ, ꯑꯩ ꯁꯣꯏꯗꯅ ꯄꯥꯡꯖꯒꯦ, ꯁꯥꯔ꯫ ꯃꯥꯒꯤ ꯅꯤꯡꯉꯥꯏꯁꯤꯗꯅꯦ ꯑꯩꯁꯨ ꯄꯣꯊꯥꯐꯝ ꯈꯪꯗ꯭ꯔꯕꯅꯦ꯫ ꯃꯊꯪꯒꯤ ꯀ꯭ꯂꯥꯁꯇꯒꯤꯗꯤ ꯃꯥꯁꯦ ꯕꯣꯔꯗꯤꯡꯗ ꯊꯝꯈ꯭ꯔꯒꯦꯅ ꯈꯜꯂꯕꯅꯦ꯫ ꯍꯣꯏ, ꯁꯥꯔ꯫ ꯏꯆꯥꯗꯨꯅ ꯄꯪꯆꯥꯎ ꯆꯥꯎꯗ꯭ꯔꯤꯉꯩꯁꯤꯗ ꯋꯥꯈꯜ ꯑꯃ ꯈꯟꯕꯤꯍꯧꯕꯗꯤ ꯐꯕꯅꯤ, ꯁꯥꯔ꯫ ꯅꯣ thanks. ꯃꯗꯨꯒꯤ ꯋꯥꯈꯜꯗꯨꯃꯗꯤ ꯑꯩꯉꯣꯟꯗꯒꯤꯗꯤ ꯌꯥꯝ ꯂꯥꯞꯈ꯭ꯔꯦ꯫ ꯃꯕꯨꯛ ꯊꯣꯛꯀꯤ ꯃꯆꯥ ꯐꯥꯎ ꯍꯨꯟꯇꯣꯛꯂꯝꯂꯒ ꯑꯇꯣꯞꯄ ꯅꯨꯄꯥ ꯑꯃꯗ ꯃꯌꯨꯝ ꯄꯥꯟꯕ ꯉꯝꯅꯔꯕ ꯃꯇꯝꯁꯤꯗ꯫ ꯑꯩꯗꯤ ꯔꯦꯁꯇꯨꯔꯦꯟ ꯆꯪꯁꯦꯒ ꯍꯥꯏꯔꯕ ꯀꯥꯏꯅꯔꯦ ꯈꯪꯉꯣ꯫ ꯑꯁ, ꯑꯩꯅ ꯍꯦꯟꯅ ꯍꯩꯅꯗꯦꯗ꯫ ꯐꯥ ꯈꯣꯠꯇꯅ ꯇꯧꯔꯒ ꯇꯤꯚꯤ ꯄꯥꯎꯗ ꯌꯥꯎꯔꯛꯄꯗꯣ, ꯑꯁ, ꯑꯩ ꯂꯣꯏꯔꯦ, ꯂꯣꯏꯔꯦ꯫ ꯀꯩꯅꯣ ꯇꯧꯔꯛꯏꯗꯨꯕꯣ? ꯃꯤ ꯃꯃꯥꯡꯗ ꯌꯥꯝ ꯏꯀꯥꯏꯀꯣ꯫ ꯑꯩꯅ ꯍꯦꯟꯅ ꯍꯩꯅꯗꯦꯗ꯫ ꯑꯁ, ꯆꯠꯁꯤ ꯂꯥꯛꯑꯣ꯫ ꯀꯩꯗꯧꯔꯦ, ꯆꯠꯂꯁꯦ ꯍꯥꯏꯔꯒ ꯑꯃꯨꯛ ꯐꯝꯊꯔꯛꯏꯗꯨꯅ? ꯂꯥꯛꯑꯣ, ꯆꯠꯁꯤ꯫ ꯀꯩꯅꯣ, ꯆꯠꯂꯁꯦ ꯍꯥꯏꯔꯒ ꯑꯃꯨꯛ ꯇꯧꯔꯛꯏꯗꯨꯅ? ꯀꯩꯅꯣ ꯇꯧꯔꯤꯁꯤꯕꯣ? ꯑꯁ, ꯆꯠꯁꯤ ꯂꯥꯛꯑꯣ꯫ ꯂꯥꯛꯑꯣ, ꯆꯠꯁꯤ ꯂꯥꯛꯑꯣ꯫ ꯏꯕꯦꯝꯃ, ꯃꯤ ꯃꯋꯥ ꯂꯧꯔꯨꯅꯨ꯫ ꯑꯩꯈꯣꯏꯁꯦ ꯄꯥꯈꯪ ꯄꯨꯝꯁꯦꯡ, ꯅꯪ ꯅꯠꯇꯅ ꯀꯅꯥꯝꯇ ꯈꯪꯅꯗꯦ꯫ ꯁꯨꯡꯊꯥ ꯊꯥꯖꯗꯦ ꯏꯕꯨꯡꯉꯣ, ꯅꯣꯏ ꯅꯨꯄꯥ ꯃꯆꯥꯁꯦ ꯑꯩꯈꯣꯏꯗꯤꯅꯦ ꯀꯤꯕꯨ ꯀꯤꯖꯩꯗ꯫ ꯏꯕꯦꯝꯃ, ꯂꯦꯞꯈ꯭ꯔꯗꯤ ꯑꯩꯈꯣꯏꯗꯤ ꯆꯨꯝꯗ꯭ꯔꯤꯡ꯫ ꯑꯇꯣꯞꯄ ꯅꯨꯄꯤꯗꯀ ꯃꯤꯠꯁꯤꯡꯅ ꯐꯥꯎ ꯍꯟꯅ ꯌꯦꯡꯕꯤ ꯄꯣꯠꯇꯦ, ꯈꯪꯉꯕꯣ? ꯍꯣꯏ ꯏꯕꯨꯡꯉꯣ, ꯈꯪꯖꯔꯦ꯫ ꯍꯧꯖꯤꯛ ꯃꯇꯝꯒꯤ ꯅꯨꯄꯥꯅꯕꯨ꯫ ꯑꯗꯨꯏ ꯋꯥꯗꯤ ꯏꯕꯦꯝꯃ, ꯍꯧꯖꯤꯛꯀꯥꯟꯒꯤ ꯐꯦꯁꯕꯨꯛ, ꯋꯥꯠꯁꯑꯞ ꯄꯥꯏꯕꯤ ꯅꯨꯄꯤꯁꯤꯡꯁꯦ ꯀꯔꯤꯕꯨ ꯊꯥꯖꯅꯤꯡꯉꯥꯏ ꯂꯩꯔꯤꯒꯦ? ꯍꯧꯖꯤꯛꯀꯤ ꯃꯇꯝꯗ ꯃꯤꯠ ꯌꯥꯝꯗꯕ, ꯋꯥꯈꯜ ꯈꯟꯕ ꯅꯨꯄꯥ ꯍꯥꯏꯔꯒꯗꯤ ꯑꯩꯈꯣꯏꯅꯤꯅꯦꯍꯦ꯫ ꯊꯛꯆꯤꯜꯂꯣ꯫ ꯁꯤ ꯂꯩꯈꯤꯕꯗꯨꯗꯤ? ꯍꯧꯖꯤꯛꯇ ꯂꯩꯈ꯭ꯔꯤꯗꯨꯗꯤ꯫ ꯁ꯭ꯋꯥꯏꯗ ꯂꯩꯈꯤꯗꯥꯏꯅꯦ? ꯀꯩꯅꯣ ꯇꯧꯏꯁꯤꯕꯣ? ꯍꯩꯃꯥ! ꯑꯁ, ꯀꯩꯅꯣ ꯍꯧꯖꯤꯛꯐꯥꯎ ꯇꯨꯝꯃꯝꯗ꯭ꯔꯤꯁꯤꯕꯣ? ꯇꯨꯝꯃꯣꯁꯦ, ꯇꯨꯝꯃꯣꯁꯦ꯫ ꯊꯦꯡꯉꯁꯦ꯫ ꯑꯁ, ꯇꯨꯝꯃꯝꯗꯦꯅꯦ ꯃꯁꯦ꯫ ꯑꯕꯨꯡꯉꯣ, ꯑꯩꯈꯣꯏ ꯏꯃꯥ ꯂꯥꯛꯀꯅꯤ ꯍꯥꯏꯔꯒ ꯁꯨꯡꯂꯥꯛꯇꯤ ꯂꯥꯛꯇꯦ꯫ ꯐꯣꯟ ꯇꯧꯔꯛꯀꯅꯤ ꯍꯥꯏꯁꯨ ꯇꯧꯔꯛꯇꯦ꯫ ꯃꯤꯒꯤꯗꯤ ꯁ꯭ꯀꯨꯜꯗꯁꯨ ꯃꯃꯥ ꯂꯣꯏ ꯂꯥꯛꯑꯦ꯫ ꯑꯩꯈꯣꯏꯗꯤ ꯁꯨꯡꯂꯥꯛꯁꯨ ꯂꯥꯛꯇꯦ꯫ ꯑꯕꯨꯡꯉꯣ, ꯑꯗꯨ ꯃꯃꯥꯗ ꯐꯣꯟ ꯇꯧꯋꯣ꯫ ꯃꯆꯥ, ꯇꯨꯝꯃꯣꯁꯦ, ꯊꯦꯡꯉꯦꯁꯦ, ꯇꯨꯝꯃꯣꯁꯦ꯫ ꯃꯃꯥꯁꯨ ꯇꯨꯝꯃꯝꯃꯅꯦꯕ꯫ ꯇꯨꯝꯃꯁꯨ ꯐꯣꯟ ꯇꯧꯔꯗꯤ ꯄꯥꯏꯔꯛꯀꯅꯤ꯫ ꯁꯦꯕ, ꯁꯦꯕ, ꯇꯨꯝꯃꯣꯁꯦ, ꯇꯨꯝꯃꯣꯁꯦ꯫ ꯄꯥꯕꯨꯡ, ꯇꯨꯝꯃꯣꯕ, ꯃꯃꯥꯗ ꯐꯣꯟ ꯇꯨꯝꯃꯣꯕ꯫ ꯇꯧꯋꯣꯕ꯫ ꯍꯌꯦꯡ ꯇꯧꯔꯁꯦ, ꯊꯦꯡꯉꯦꯕ꯫ ꯑꯗꯨ ꯉꯥꯛꯇ ꯇꯧꯋꯣꯕ꯫ ꯁꯦ ꯇꯧꯋꯣꯕ꯫ ꯄꯥꯕꯨꯡ, ꯃꯃꯥꯗ ꯐꯣꯟ ꯇꯧ ꯍꯥꯏꯕꯅꯦ꯫ ꯃꯃꯥꯗ ꯐꯣꯟ ꯇꯧ ꯍꯥꯏꯕꯅꯦꯕ꯫ ꯍꯣ, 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 ꯍꯣꯏ꯫ ꯇꯧꯔꯒꯦ, ꯇꯧꯔꯒꯦ, ꯇꯧꯔꯒꯦ꯫ ꯁꯦ, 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 ꯇꯧꯔꯒꯦ, ꯇꯧꯔꯒꯦ, ꯁꯦ꯫